ꯉꯁꯤꯁꯦ ꯑꯩ ꯌꯥꯝ ꯅꯨꯡꯉꯥꯏꯕ ꯅꯨꯃꯤꯠꯅꯤ꯫ ꯗꯥꯛꯇꯔꯅ ꯀꯔꯤ ꯍꯥꯏꯔꯛꯑꯒꯦ ꯗꯗꯥ? ꯑꯗꯨꯗꯤ ꯅꯪ ꯑꯩꯒꯤ ꯃꯥꯏꯗ ꯀꯤꯁ ꯑꯝꯇꯪ ꯇꯧꯔꯛꯎꯅꯦ꯫ ꯏꯃꯥ ꯂꯩ, ꯑꯩ ꯉꯝꯃꯣꯏ, ꯏꯀꯥꯏꯕ ꯗꯗꯥ꯫ ꯃꯤꯒꯤ ꯅꯨꯄꯥꯗ ꯇꯧ ꯍꯥꯏꯕꯁꯨ ꯅꯠꯇꯕ ꯅꯪꯒꯤ ꯅꯨꯄꯥꯗ ꯇꯧ ꯍꯥꯏꯕꯗ ꯏꯀꯥꯏꯔꯗꯤ ꯐꯔꯦ ꯀꯩꯅꯣ, ꯁꯨꯡꯍꯥꯏ ꯍꯦꯛ ꯍꯥꯏꯔꯣꯏꯍꯦ꯫ ꯑꯁ, ꯏꯃꯥ ꯆꯪꯂꯛꯑꯗꯤ ꯆꯣꯞꯀꯅꯤ ꯍꯥꯏꯕ ꯗꯗꯥ꯫ ꯐꯔꯦ ꯐꯔꯦ, ꯇꯧꯅꯤꯡꯗ꯭ꯔꯒ ꯇꯣꯛꯑꯣ꯫ ꯏꯕꯦꯝꯃ, ꯍꯧꯖꯤꯛꯇꯤ ꯆꯣꯞꯄꯦꯗꯅ, ꯐꯔꯕ? ꯗꯁꯥꯅꯤꯍꯦ꯫